ꯂꯝꯁꯥꯡ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯏꯃꯨꯡ ꯑꯃꯗ ꯃꯃꯥ ꯃꯄꯥ ꯑꯅꯤꯃꯛ ꯀꯦꯟꯁꯔ ꯅꯥꯕꯗꯒꯤ ꯌꯥꯝꯅ ꯐꯤꯕꯝ ꯆꯥꯗꯕ ꯃꯑꯣꯡ ꯑꯃꯗ ꯄꯨꯟꯁꯤ ꯂꯦꯜꯂꯤ꯫ ꯍꯤꯔꯝ ꯑꯁꯤꯒꯤ ꯃꯇꯥꯡꯗ ꯏꯝꯄꯦꯛ ꯅ꯭ꯌꯨꯁꯀꯤ ꯑꯈꯟꯅꯕ ꯄꯥꯎꯗꯝ ꯑꯃ꯫ ꯅꯣꯡꯃꯒꯤ ꯁꯨꯔꯒ ꯆꯔꯥ ꯇꯥꯟꯗꯨꯅ ꯍꯤꯡꯖꯕ ꯏꯃꯨꯡ ꯑꯃꯗ ꯏꯃꯨꯡ ꯑꯗꯨ ꯄꯨꯔꯤꯕ ꯃꯃꯥ ꯃꯄꯥ ꯑꯅꯤꯃꯛ ꯑꯔꯨꯕ ꯂꯥꯏꯅꯥꯅ ꯅꯥꯗꯨꯅ ꯂꯩꯈ꯭ꯔꯕꯗꯤ ꯏꯃꯨꯡ ꯑꯗꯨ ꯀꯔꯝꯕ ꯐꯤꯕꯝ ꯑꯣꯏꯒꯅꯤ? ꯊꯧꯗꯣꯛ ꯑꯁꯤꯃꯛ ꯂꯝꯁꯥꯡ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯇꯥꯎꯊꯣꯡ ꯃꯃꯥꯡ ꯂꯩꯀꯥꯏꯒꯤ ꯏꯃꯨꯡ ꯑꯃꯗ ꯆꯞ ꯆꯥꯅ ꯊꯣꯛꯂꯦ꯫ ꯂꯧꯔꯦꯝꯕꯝ ꯊꯣꯏꯕ ꯃꯤꯊꯩ ꯃꯁꯥꯒꯤ ꯆꯍꯤ 62 ꯁꯨꯔꯦ꯫ ꯃꯍꯥꯛ ꯍꯧꯖꯤꯛ ꯍꯧꯖꯤꯛ ꯌꯦꯠ ꯊꯪꯕ ꯀꯤꯗꯅꯤ ꯐꯦꯜ ꯑꯣꯏꯕꯇ ꯅꯠꯇꯅ ꯌꯨꯔꯤꯅꯔꯤ ꯕ꯭ꯂꯦꯗꯔꯗ ꯀꯦꯟꯁꯔ ꯐꯣꯔꯝ ꯇꯧꯗꯨꯅ ꯍꯧꯒꯠ ꯀꯥꯡꯈꯠꯄ ꯉꯝꯗꯅ ꯂꯩꯔꯛꯄ ꯀꯨꯏꯁꯤꯜꯂꯛꯂꯦ꯫ ꯍꯦꯟꯅ ꯂꯥꯏꯕꯛ ꯊꯤꯔꯤꯕꯗꯤ ꯃꯍꯥꯛꯀꯤ ꯂꯣꯏꯅꯕꯤ ꯂꯧꯔꯦꯝꯕꯝ ꯑꯣꯡꯕꯤ ꯇꯝꯐꯥꯁꯅꯥꯁꯨ ꯕ꯭ꯔꯦꯁ ꯀꯦꯟꯁꯔ ꯇꯧꯗꯨꯅ ꯑꯣꯄꯔꯦꯁꯟ ꯇꯧꯈ꯭ꯔꯕ ꯃꯇꯨꯡ ꯃꯈꯥ ꯇꯥꯕ ꯂꯥꯌꯦꯡ ꯆꯠꯊꯕ ꯉꯝꯗꯅ ꯂꯩꯔꯤ꯫ ꯍꯛꯁꯦꯜꯒꯤ ꯀꯥꯔꯗꯇꯤ ꯐꯪꯉꯤ꯫ ꯑꯗꯨꯅ ꯀꯥꯟꯅꯕ ꯐꯪꯉꯤꯁꯦ ꯀꯦꯃꯣ ꯀꯥꯞꯄꯈꯩꯗꯤ ꯃꯣꯏꯅ ꯃꯇꯦꯡ ꯑꯗꯨꯝ ꯇꯧꯏ꯫ ꯑꯗꯩ ꯑꯇꯩꯗꯤ ꯑꯩꯈꯣꯏꯅ ꯂꯅꯥꯏꯅ ꯇꯧꯕꯅꯤꯅ ꯂꯣꯏ ꯄꯨꯊꯣꯛꯑꯦ꯫ ꯑꯗꯨꯒ ꯅ ꯀꯀꯥꯒꯤꯗꯤ ꯑꯃꯠꯇ ꯐꯪꯗꯦ꯫ ꯑꯗꯩ ꯑꯗꯨꯒꯨꯝꯕ ꯂꯩꯌꯦꯅ ꯑꯃꯨꯛ ꯒꯨꯍꯥꯇꯤꯗ ꯍꯥꯏꯕꯗꯒꯤ ꯄꯨꯁꯜꯂꯦ꯫ ꯄꯨꯁꯟꯕꯗꯒꯤ ꯃꯣꯏ ꯃꯇꯝ ꯈꯔ ꯂꯩꯔꯝꯃꯤ, ꯍꯧꯖꯤꯛ ꯆꯠꯅꯈꯤꯗ꯭ꯔꯦ꯫ ꯑꯊꯤꯡꯕ ꯑꯃ ꯂꯩꯕꯗꯒꯤꯅ ꯍꯥꯏꯗꯅ ꯇꯧꯕꯅꯦ꯫ ꯑꯗꯣ ꯑꯩꯈꯣꯏꯗꯤ ꯍꯛꯁꯦꯜꯒꯤꯗꯣ ꯂꯩꯌꯦꯅ ꯈꯔꯁꯨ ꯀꯣꯝꯅꯤꯅ ꯑꯗꯨꯗ ꯆꯠꯂꯨꯕꯅꯦ, ꯑꯗꯨ ꯂꯩꯔꯝꯗ꯭ꯔꯦ꯫ ꯁꯦꯟꯊꯣꯛ ꯂꯝꯕꯤ ꯂꯩꯇꯕꯅ ꯃꯔꯝ ꯑꯣꯏꯔꯒ ꯃꯈꯣꯏ ꯑꯅꯤꯒꯤ ꯂꯥꯌꯦꯡꯅꯕ ꯍꯣꯠꯅꯕ ꯑꯃꯗꯤ ꯏꯃꯨꯡ ꯄꯨꯅꯕ ꯍꯣꯠꯅꯕꯗ ꯃꯁꯥꯒꯤ ꯂꯩꯖꯔꯝꯕ ꯌꯨꯝꯐꯝ ꯏꯪꯈꯣꯜ ꯐꯥꯎꯕ ꯌꯣꯟꯗꯨꯅ ꯌꯥꯝꯅ ꯑꯋꯥꯕ ꯐꯤꯕꯝ ꯑꯃꯗ ꯂꯩꯔꯤ꯫ ꯃꯈꯣꯏ ꯑꯅꯤꯒꯤ ꯃꯆꯥ ꯑꯍꯨꯝꯒꯤ ꯃꯅꯨꯡꯗ ꯃꯆꯥꯅꯨꯄꯤ ꯑꯍꯜꯗꯤ ꯃꯌꯨꯝ ꯄꯥꯟꯈ꯭ꯔꯦ꯫ ꯌꯨꯝ ꯑꯁꯤꯗ ꯑꯁꯣꯟꯕ ꯃꯄꯥ ꯃꯃꯥ ꯑꯅꯤꯒ ꯃꯆꯥꯅꯨꯄꯥ ꯑꯃꯁꯨꯡ ꯃꯆꯥꯅꯨꯄꯤ ꯑꯇꯣꯝꯕꯤ ꯑꯃꯒ ꯂꯩꯃꯤꯟꯅꯔꯤ꯫ ꯆꯥꯕ ꯊꯛꯄꯁꯦ ꯍꯧꯖꯤꯛ ꯑꯗꯨꯅꯤ, ꯎꯕꯤꯅꯤꯡꯉꯥꯏ ꯂꯩꯇ꯭ꯔꯦ꯫ ꯐꯤꯕꯝ ꯌꯥꯝ ꯊꯤ ꯁꯣꯛꯑꯦ, ꯋꯥꯔꯦ꯫ ꯏꯅꯥꯎꯅꯨꯄꯥ ꯀꯟꯕꯅ ꯃꯇꯦꯡ ꯌꯥꯝ ꯆꯥꯎ ꯇꯧꯋꯦ꯫ ꯃꯌꯥꯝꯗꯒꯤ ꯃꯇꯦꯡ ꯃꯣꯏ ꯈꯔ ꯇꯧꯕꯤꯔꯝꯃꯦ꯫ ꯃꯥꯗꯤ ꯍꯥꯟꯅ ꯑꯣꯄꯔꯦꯁꯟ, ꯅꯨꯡꯒꯤ ꯑꯣꯄꯔꯦꯁꯟ ꯑꯃꯨꯛ ꯇꯧꯔꯦ, ꯑꯗꯒꯤ ꯑꯃꯨꯛ ꯕꯤꯄꯤ ꯁ꯭ꯇ꯭ꯔꯣꯛꯇ ꯑꯃꯨꯛ ꯊꯥ 3 ꯑꯃ ꯗꯥꯛꯇꯔꯗ ꯄꯨꯔꯥ ꯂꯩꯔꯦ꯫ ICU ꯔꯨꯝꯗ ꯅꯨꯃꯤꯠ 9ꯅꯤꯅꯦ ꯃꯥ ꯂꯩꯔꯤꯁꯦ꯫ ICU ꯔꯨꯝꯗ ꯅꯨꯃꯤꯠ 9ꯅꯤ ꯂꯩꯕꯁꯦ ꯃꯥ ꯐꯔꯛꯑꯦ꯫ ꯊꯥ 3 ꯃꯦꯗꯤꯁꯤꯟꯗ ꯑꯃꯨꯛ ꯂꯩ, ꯑꯗꯒꯤ ꯁꯔꯖꯔꯤꯗ ꯑꯃꯨꯛ ꯂꯩ ꯇꯧꯕꯗꯒꯤ ꯐꯔꯛꯑꯦ꯫ ꯐꯔꯒ ꯃꯥꯁꯦ ꯊꯕꯛ ꯑꯀꯟꯕ ꯁꯨꯕ ꯉꯝꯗꯦ꯫ ꯏꯆꯥ ꯅꯨꯄꯥꯒ ꯑꯩꯒ ꯁꯨꯔꯝꯃꯤ꯫ ꯑꯗꯩ ꯁꯨꯕꯗꯒꯤ ꯈꯔ ꯈꯔ ꯐꯤꯕꯝ ꯆꯥꯔꯛꯑꯦꯅ ꯇꯧꯔꯒ ꯑꯃꯨꯛ ꯑꯩ ꯑꯃꯨꯛ ꯅꯥꯁꯜꯂꯦ꯫ ꯅꯥꯁꯟꯕꯗꯒꯤ ꯑꯃꯨꯛ ꯑꯩꯁꯦ ꯂꯥꯌꯦꯡꯕ ꯂꯣꯏꯗ꯭ꯔꯤꯉꯩꯗ ꯑꯃꯨꯛ ꯃꯥ ꯑꯃꯨꯛ ꯅꯥꯁꯜꯂꯛꯑꯦ꯫ ꯃꯆꯥꯅꯨꯄꯤ ꯑꯇꯣꯝꯕꯤ ꯂꯧꯔꯦꯝꯕꯝ ꯌꯥꯏꯐꯂꯦꯝꯕꯤ ꯇꯥꯏꯒꯨꯟꯗꯣ ꯁꯥꯟꯅꯔꯣꯏ ꯑꯃ ꯑꯣꯏꯅ ꯅꯦꯁꯅꯦꯜ ꯑꯃꯁꯨꯡ ꯏꯟꯇꯔꯅꯦꯁꯅꯦꯜꯒꯤ ꯊꯥꯛꯇ ꯄꯥꯡꯊꯣꯛꯄ ꯁꯕ ꯖꯨꯅꯤꯌꯔꯒꯤ ꯀꯦꯇꯦꯒꯣꯔꯤꯗ ꯃꯦꯗꯜ ꯀꯌꯥꯗꯤ ꯂꯧꯔꯛꯈ꯭ꯔꯦ꯫ ꯃꯆꯥꯅꯨꯄꯥ ꯑꯗꯨꯅ ꯑꯁꯣꯟꯕ ꯃꯄꯥ ꯑꯗꯨ ꯊꯥꯗꯣꯛꯄ ꯌꯥꯗꯕꯅ ꯃꯔꯝ ꯑꯣꯏꯔꯒ ꯃꯄꯥꯕꯨ ꯁꯦꯟꯅꯕꯅ ꯃꯍꯥꯛꯀꯤ ꯊꯕꯛ ꯑꯣꯏꯗꯨꯅ ꯂꯩꯔꯤ꯫ ꯂꯧꯔꯦꯝꯕꯝ ꯊꯣꯏꯕ ꯆꯍꯤ ꯈꯔꯒꯤ ꯃꯃꯥꯡꯗ ꯒꯣꯜ ꯕ꯭ꯂꯦꯗꯔꯗ ꯅꯨꯡ ꯂꯩꯕꯗꯒꯤ ꯒ꯭ꯔꯥꯝ 450 ꯔꯣꯝ ꯂꯨꯝꯕ ꯅꯨꯡ ꯑꯃꯁꯨ ꯑꯣꯄꯔꯦꯁꯟ ꯇꯧꯗꯨꯅ ꯂꯧꯊꯣꯛꯈꯤꯕ ꯂꯩꯈ꯭ꯔꯦ꯫ ꯃꯗꯨꯒꯤ ꯃꯇꯨꯡꯗ ꯏꯀꯥꯟ ꯀꯥꯟꯅꯗꯅ BP stroke ꯇꯧꯈꯤꯕꯗꯒꯤ ꯍꯦꯟꯅ ꯁꯣꯟꯁꯤꯟꯈꯤꯗꯨꯅ ꯍꯥꯏꯔꯤꯕ ꯂꯥꯏꯅꯥ ꯃꯈꯜꯁꯤꯡ ꯑꯁꯤ ꯅꯥꯕ ꯍꯧꯔꯛꯈꯤꯕꯅꯤ ꯍꯥꯏꯔꯤ꯫ ꯃꯍꯥꯛꯀꯤ ꯂꯣꯏꯅꯕꯤ ꯇꯝꯐꯥꯁꯅꯥꯁꯨ ꯍꯧꯒꯠ ꯀꯥꯡꯈꯠꯄ ꯉꯝꯂꯤ ꯍꯥꯏꯕꯇ ꯃꯉꯥꯏꯔꯦ, ꯊꯕꯛ ꯁꯨꯗꯨꯅ ꯁꯦꯜ ꯇꯥꯟꯕꯒꯤ ꯄꯥꯡꯒꯜ ꯌꯥꯎꯗ꯭ꯔꯦ꯫ ꯂꯅꯥꯏ ꯃꯤꯑꯣꯏ ꯈꯔꯅ ꯏꯃꯨꯡ ꯑꯁꯤꯒꯤ ꯑꯋꯥꯠ ꯑꯄꯥ ꯌꯦꯡꯗꯨꯅ ꯃꯇꯦꯡ ꯈꯔ ꯄꯥꯡꯕ ꯑꯗꯨ ꯅꯠꯇꯅ ꯂꯩꯉꯥꯛꯀꯤ ꯃꯥꯏꯀꯩꯗꯒꯤ ꯃꯇꯦꯡ ꯑꯃꯠꯇ ꯐꯪꯕ ꯂꯩꯇ꯭ꯔꯤ꯫ ꯑꯩꯒꯤ ꯏꯃꯨꯡ ꯃꯅꯨꯡꯒꯤ ꯌꯥꯝ ꯋꯥꯔꯕ ꯐꯤꯕꯝ ꯃꯇꯥꯡꯁꯤꯗ ꯄ꯭ꯔꯖꯥ ꯃꯤꯌꯥꯝꯗꯒꯤ ꯑꯉꯝꯕ ꯃꯇꯦꯡ ꯈꯔ ꯑꯗꯨꯝ ꯑꯩ ꯄꯥꯡꯍꯟꯖꯅꯤꯡꯉꯤ꯫ ꯅꯠꯇ꯭ꯔꯗꯤ ꯑꯩꯒꯤ ꯏꯃꯨꯡꯁꯦ ꯍꯧꯖꯤꯛ ꯐꯤꯕꯝꯁꯦ ꯀꯥꯡ ꯈꯣꯡ ꯆꯥꯏꯕꯒꯤ ꯐꯤꯕꯝꯗ ꯂꯩꯔꯦ꯫ ꯑꯩ ꯁꯤꯈ꯭ꯔꯒꯁꯨ ꯏꯆꯥꯁꯤꯡ ꯑꯁꯤ ꯀꯥꯡ ꯈꯣꯡ ꯆꯥꯏꯍꯧꯗꯣꯔꯦ, ꯂꯩꯐꯝ ꯑꯃ ꯂꯩꯇꯦ꯫ ꯁꯥ ꯎꯆꯦꯛꯅꯦꯅ ꯎꯔꯛ ꯋꯥꯔꯛꯇ ꯂꯦꯛꯀꯅꯦꯁꯨ ꯂꯩꯇꯒꯨꯝ ꯇꯧ꯫ ꯑꯩ ꯁꯤꯕꯁꯦ ꯉꯝꯃꯣꯏꯗꯧꯔꯤꯌꯦ꯫ ꯃꯅꯤꯄꯨꯔꯗ ꯄꯥꯜꯂꯤꯕ BJP ꯂꯨꯆꯤꯡꯕ ꯂꯩꯉꯥꯛ ꯑꯁꯤꯒꯤ ꯁ꯭ꯂꯣꯒꯥꯟꯁꯨ ꯑꯣꯏꯔꯤꯕ ꯇꯣꯜꯂ ꯇꯥꯔꯕꯁꯤꯡꯕꯨ, ꯍꯥꯏꯕꯗꯤ ꯄꯣꯔꯦꯁ ꯑꯣꯐ the ꯄꯣꯔꯕꯨ ꯃꯇꯦꯡ ꯄꯥꯡꯕꯅ ꯃꯤꯑꯣꯏꯕꯒꯤ ꯈ꯭ꯋꯥꯏꯗꯒꯤ ꯆꯥꯎꯕ ꯂꯥꯏꯅꯤꯡꯅꯤ ꯍꯥꯏꯔꯤꯕꯅꯤ꯫ ꯍꯥꯏꯔꯤꯕ ꯋꯥꯐꯝ ꯑꯁꯤꯃꯛ ꯃꯅꯤꯄꯨꯔ ꯆꯤꯐ ꯃꯤꯅꯤꯁꯇꯔ ꯑꯦꯟ ꯕꯤꯔꯦꯟꯅ ꯃꯤꯇꯤꯡ ꯀꯌꯥꯗ, ꯃꯤꯐꯝ ꯀꯌꯥꯗ ꯂꯥꯎꯗꯨꯅ ꯂꯥꯛꯂꯤꯕꯅꯤ꯫ ꯂꯩꯉꯥꯛꯀꯤ ꯃꯥꯏꯀꯩꯗꯒꯤ ꯂꯣꯏꯅꯅ ꯂꯅꯥꯏ ꯃꯤꯑꯣꯏꯁꯤꯡꯒꯤ ꯃꯥꯏꯀꯩꯗꯒꯤ ꯍꯥꯏꯔꯤꯕ ꯏꯃꯨꯡ ꯑꯁꯤꯗ ꯑꯉꯝꯕ ꯃꯇꯦꯡ ꯄꯥꯡꯕꯤꯗꯨꯅ ꯏꯃꯨꯡ ꯑꯁꯤ ꯅꯣꯔꯃꯦꯜ ꯑꯣꯏꯕ ꯃꯍꯧꯁꯥꯒꯤ ꯄꯨꯟꯁꯤ ꯑꯃꯗꯤ ꯃꯤꯃꯥꯟꯅꯕ ꯄꯨꯟꯁꯤ ꯑꯃꯒꯤ ꯐꯤꯕꯝꯗ ꯄꯨꯈꯠꯄ ꯉꯝꯂꯕꯗꯤ ꯃꯌꯥꯝꯅ ꯍꯥꯏꯅꯔꯤꯕ ꯇꯣꯜꯂꯕꯁꯤꯡ ꯃꯇꯦꯡ ꯄꯥꯡꯕꯅ ꯈ꯭ꯋꯥꯏꯗꯒꯤ ꯆꯥꯎꯕ ꯂꯥꯏꯅꯤꯡꯅꯤ ꯍꯥꯏꯕꯗꯨ ꯑꯗꯨꯒꯤ ꯋꯥꯍꯟꯊꯣꯛ ꯆꯨꯝꯒꯅꯤ ꯍꯥꯏꯕꯁꯤ ꯊꯥꯖꯕꯅꯤ꯫ ꯄꯥꯎꯗꯝꯖꯔꯤꯕ ꯂꯥꯜꯄꯥꯜ ꯋꯥꯍꯦꯡꯕꯝ, ꯏꯝꯄꯦꯛ ꯅ꯭ꯌꯨꯁ, ꯇꯥꯎꯊꯣꯡ꯫